ꯏꯝꯄꯦꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ ꯋꯥꯛꯐ ꯑꯦꯃꯦꯟꯃꯦꯟ ꯑꯦꯛ 2025ꯀꯤ ꯃꯇꯥꯡꯗ ꯂꯤꯂꯣꯡ ACꯒꯤ MLA ꯑꯣꯏꯕꯇ ꯅꯠꯇꯅ ꯋꯥꯛꯐ ꯕꯣꯔꯗ ꯃꯅꯤꯄꯨꯔꯒꯤ ꯆꯤꯌꯔꯃꯦꯟꯁꯨ ꯑꯣꯏꯔꯤꯕ ꯑꯜꯍꯥꯖ ꯑꯕꯗꯨꯜ ꯅꯥꯁꯤꯔꯒꯤ ꯔꯤꯁꯥꯏꯗꯦꯟꯁꯇ ꯃꯩꯇꯩ ꯄꯥꯉꯜꯒꯤ CSOꯁꯤꯡ ꯑꯃꯗꯤ ꯃꯍꯩꯔꯣꯏ ꯂꯨꯞꯀꯤ ꯂꯨꯆꯤꯡꯕꯁꯤꯡ ꯌꯥꯎꯅ ꯃꯤꯐꯝ ꯑꯃ ꯄꯥꯡꯊꯣꯛꯈ꯭ꯔꯦ꯫ ꯃꯤꯐꯝ ꯑꯗꯨꯗ ꯋꯥꯛꯐ ꯑꯦꯃꯦꯟꯃꯦꯟ ꯑꯦꯛ ꯑꯁꯤꯒꯤ ꯃꯇꯥꯡꯗ ꯑꯣꯔꯒꯅꯥꯏꯖꯦꯁꯟꯁꯤꯡꯒꯤ ꯃꯤꯍꯨꯠꯁꯤꯡ ꯌꯥꯎꯅ ꯍꯧꯖꯤꯛ ꯍꯧꯖꯤꯛ ꯑꯣꯏꯔꯛꯂꯤꯕ ꯐꯤꯕꯝ ꯑꯁꯤꯒꯤ ꯃꯇꯥꯡꯗ ꯌꯥꯝꯅ ꯀꯨꯞꯅ ꯈꯟꯅ ꯅꯩꯅꯈꯤ꯫ ꯂꯣꯏꯅꯅ ꯂꯤꯒꯦꯜꯒꯤ ꯑꯦꯛꯁꯄꯔꯠ ꯇꯤꯝ ꯑꯃꯅ ꯌꯥꯝꯅ ꯀꯨꯞꯅ ꯌꯦꯡꯁꯤꯟꯗꯨꯅ ꯑꯝꯄꯥꯒ ꯂꯣꯏꯅꯅ ꯁꯨꯄ꯭ꯔꯤꯝ ꯀꯣꯔꯠꯇ ꯀꯦꯁ ꯐꯥꯏꯜ ꯇꯧꯕ ꯍꯥꯏꯅꯁꯨ ꯃꯤꯐꯝ ꯑꯗꯨꯗ ꯋꯥꯔꯦꯞ ꯂꯧꯈꯤ꯫ ꯂꯣꯏꯅꯅ ꯋꯥꯛꯐꯒꯤ ꯃꯔꯝꯗ ꯌꯥꯝꯅ ꯃꯨꯟꯅ ꯈꯪ ꯍꯩꯔꯕ ꯔꯤꯂꯤꯖꯤꯌꯁ ꯑꯦꯛꯁꯄꯔꯠ ꯃꯤꯑꯣꯏ ꯃꯉꯥꯒ ꯂꯣꯏꯅꯅ ꯂꯤꯒꯦꯜ ꯑꯦꯛꯁꯄꯔꯠꯁꯤꯡꯒ ꯆꯠꯄ ꯍꯥꯏꯅꯁꯨ ꯃꯤꯐꯝ ꯑꯗꯨꯗ ꯌꯥꯅꯈꯤ ꯍꯥꯏꯔꯤ꯫ ꯅꯥꯀꯜ ꯑꯃꯔꯣꯝꯗ, ꯂꯝꯗꯝꯁꯤꯗ ꯂꯩꯔꯤꯕ ꯃꯨꯁꯂꯤꯝ MLA ꯑꯍꯨꯝꯒꯤ ꯃꯅꯨꯡꯗ ꯑꯃꯅ ꯋꯥꯛꯐ ꯑꯦꯃꯦꯟꯃꯦꯟ ꯑꯦꯛꯀꯤ ꯃꯇꯥꯡꯗ ꯃꯍꯥꯛꯀꯤ ꯑꯣꯏꯕ ꯈꯣꯡꯐꯝ ꯂꯧꯊꯣꯛꯈ꯭ꯔꯕ ꯃꯇꯨꯡ, ꯂꯤꯂꯣꯡ ꯑꯃꯁꯨꯡ ꯖꯤꯔꯤꯕꯥꯝ ACꯒꯤ MLAꯅ ꯉꯁꯤ ꯐꯥꯎꯕ ꯃꯁꯥꯒꯤ ꯈꯣꯡꯐꯝ ꯑꯃꯠꯇ ꯂꯧꯊꯣꯛꯄ ꯉꯝꯗ꯭ꯔꯤꯕ ꯑꯁꯤ ꯀꯔꯤꯒꯤꯅꯣ ꯍꯥꯏꯅ ꯃꯥꯏꯅꯣꯔꯤꯇꯤ ꯁ꯭ꯇꯨꯗꯦꯟꯠꯁ ꯑꯦꯁꯣꯁꯤꯌꯦꯁꯟꯒꯤ ꯄ꯭ꯔꯁꯤꯗꯦꯟꯠ PH ꯏꯖꯨꯔ ꯑꯍꯃꯗꯅ ꯍꯪꯂꯤ꯫ SSA ꯑꯃꯁꯨꯡ ꯑꯥꯝꯁꯣꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯋꯥꯛꯐ ꯑꯦꯃꯦꯟꯃꯦꯟ ꯑꯦꯛꯀꯤ ꯃꯥꯌꯣꯛꯇ ꯂꯨꯞ ꯑꯅꯤ ꯑꯁꯤꯅ ꯗꯦꯃꯣꯀ꯭ꯔꯦꯇꯤꯛ ꯑꯣꯏꯕ ꯈꯣꯡꯖꯪ ꯀꯌꯥ ꯆꯪꯁꯤꯟꯈ꯭ꯔꯦ꯫ ꯑꯦꯛ ꯑꯁꯤꯒꯤ ꯃꯇꯥꯡꯗ ꯈꯦꯇ꯭ꯔꯤꯒꯥꯎ ACꯒꯤ MLA ꯁꯦꯈ ꯅꯨꯔꯨꯜ ꯍꯁꯟꯅ ꯃꯍꯥꯛꯀꯤ ꯑꯣꯏꯕ ꯆꯞ ꯆꯥꯕ ꯐꯤꯔꯦꯞ ꯃꯤꯌꯥꯝꯗ ꯂꯥꯎꯊꯣꯛꯈ꯭ꯔꯦ꯫ ꯃꯁꯤꯒꯤꯗꯃꯛ MLA ꯁꯦꯈ ꯅꯨꯔꯨꯜ ꯍꯁꯟꯗ ꯂꯨꯞ ꯑꯅꯤ ꯑꯁꯤꯅ ꯑꯋꯥꯡꯕ ꯊꯥꯛꯇ ꯏꯀꯥꯏ ꯈꯨꯝꯅꯕ ꯑꯃꯗꯤ ꯊꯥꯒꯠꯄ ꯐꯣꯡꯗꯣꯛꯏ꯫ ꯑꯗꯨꯝ ꯑꯣꯏꯅꯃꯛ, ꯂꯤꯂꯣꯡ ꯑꯃꯁꯨꯡ ꯖꯤꯔꯤꯕꯥꯝ ACꯒꯤ MLA ꯑꯅꯤꯅ ꯉꯁꯤ ꯐꯥꯎꯕꯗ ꯃꯈꯣꯏꯒꯤ ꯑꯣꯏꯕ ꯐꯤꯔꯦꯞ ꯃꯤꯌꯥꯝꯗ ꯈꯪꯍꯟꯗꯅ ꯂꯩꯔꯤ꯫ ꯑꯦꯛ ꯑꯁꯤꯒꯤ ꯃꯇꯥꯡꯗ ꯂꯨꯆꯤꯡꯕ ꯑꯅꯤ ꯑꯁꯤꯒꯤ ꯃꯁꯥꯒꯤ ꯑꯣꯏꯕ ꯐꯤꯔꯦꯞ ꯑꯊꯨꯕꯗ ꯃꯤꯌꯥꯝꯗ ꯈꯪꯍꯟꯒꯗꯕꯅꯤ꯫ ꯅꯥꯀꯜ ꯑꯃꯔꯣꯝꯗ, ꯃꯨꯁꯂꯤꯝ ꯇꯥꯕ ꯑꯦꯁꯦꯝꯕ꯭ꯂꯤ ꯀꯟꯁꯇꯤꯇ꯭ꯌꯨꯑꯦꯟꯁꯤ 19 ꯍꯥꯏꯕꯗꯤ ꯃꯣꯏꯔꯥꯡ AC, ꯀꯨꯝꯕꯤ AC, Bishnupur AC, Hiyanglam AC, ꯃꯌꯥꯡ ꯏꯝꯐꯥꯜ AC, ꯀꯛꯆꯤꯡ AC, ꯍꯩꯔꯣꯛ AC, ꯋꯥꯡꯖꯤꯡ ꯇꯦꯟꯊꯥ AC, Khangabok AC, Wangkhem AC, Thoubal AC, Andro AC, Keirao AC, Khurai AC, Wangkhei AC, Wangoi AC, Khundrakpam AC, Nauriya Pakhanglakpa AC ꯑꯃꯗꯤ ꯋꯥꯎꯒꯥꯏ ꯀꯦꯟꯗ꯭ꯔꯒꯤ ꯃꯤꯍꯨꯠꯁꯤꯡꯅ ꯃꯈꯣꯏꯒꯤ ꯑꯣꯏꯕ ꯆꯞ ꯆꯥꯕ ꯐꯤꯔꯦꯞꯁꯤꯡ ꯑꯗꯨ ꯈꯪꯍꯜꯂꯛꯇ꯭ꯔꯕꯗꯤ MLAꯁꯤꯡ ꯑꯁꯤꯒꯤ ꯃꯌꯨꯝ ꯃꯌꯨꯝꯗ ꯆꯪꯗꯨꯅ ꯇꯛꯁꯤꯟꯕꯒꯤ ꯈꯣꯡꯖꯪ ꯆꯪꯁꯤꯜꯂꯒꯅꯤ꯫ ꯑꯃꯔꯣꯝꯗ, ꯍꯩꯉꯥꯡ ꯀꯦꯟꯗ꯭ꯔꯒꯤ MLA ꯍꯥꯟꯅꯒꯤ ꯆꯤꯐ ꯃꯤꯅꯤꯁꯇꯔꯅ ꯑꯦꯛ ꯑꯁꯤ ꯁꯧꯒꯠꯄꯒꯤ ꯋꯥꯐꯝ ꯐꯣꯡꯗꯣꯔꯛꯈ꯭ꯔꯕꯅꯤꯅ ꯃꯍꯥꯛꯀꯤ ꯃꯥꯌꯣꯛꯇ ꯀꯔꯤ ꯀꯔꯤ ꯇꯧꯒꯅꯤ ꯍꯥꯏꯕꯒꯤ ꯐꯤꯔꯦꯞ ꯑꯊꯨꯕꯗ ꯂꯧꯔꯒꯅꯤ ꯍꯥꯏꯅꯁꯨ ꯏꯖꯨ ꯑꯍꯃꯗꯅ ꯃꯈꯥ ꯇꯥꯅ ꯄꯥꯎꯃꯤꯁꯤꯡꯒ ꯎꯅꯕ ꯑꯗꯨꯗ ꯐꯣꯡꯗꯣꯛꯈꯤ ꯍꯥꯏꯔꯤ꯫ MLAꯁꯤꯡꯁꯦ ꯁꯤꯒꯤ ꯑꯣꯏꯕ ꯁ꯭ꯇꯦꯟꯁꯤ ꯂꯥꯎꯊꯣꯛꯄꯤꯌꯨ ꯁꯤꯅꯤ ꯑꯩꯈꯣꯏꯅ ꯍꯥꯏꯖꯅꯤꯡꯉꯤꯁꯤ꯫ ꯀꯔꯤꯒꯨꯝꯕ ꯃꯈꯣꯏꯅ ꯁ꯭ꯇꯦꯟꯁꯤ ꯂꯥꯎꯊꯣꯛꯇꯕ ꯇꯥꯔꯒꯗꯤ ꯑꯩꯈꯣꯏ ꯃꯤꯌꯥꯝꯒ ꯄꯨꯟꯅ ꯑꯩꯈꯣꯏ ꯄꯥꯉꯜꯒꯤ ꯚꯣꯇꯔ ꯃꯌꯥꯝꯁꯦ, ꯁꯤꯒꯤ ꯃꯤꯌꯥꯝꯁꯤꯡꯁꯤꯒꯤ ꯄꯕ꯭ꯂꯤꯛꯁꯤꯡꯁꯤꯒ ꯄꯨꯟꯁꯤꯜꯂꯀꯥꯟꯗ ꯑꯩꯈꯣꯏꯁꯤ ꯃꯌꯨꯝ ꯃꯌꯨꯝꯗ ꯑꯩꯈꯣꯏ ꯃꯣꯏꯒꯤ ꯁ꯭ꯇꯦꯟ ꯀꯔꯤꯅꯣ ꯍꯪꯕ ꯆꯠꯂꯅꯦꯕ꯫ ꯁꯤꯗꯩꯗꯤ ꯑꯩꯈꯣꯏ ꯂꯦꯞꯄ ꯂꯩꯇꯅ ꯑꯩꯈꯣꯏ ꯅꯤꯇꯤꯒꯤ ꯑꯗꯨꯝ ꯃꯈꯥ ꯇꯥꯅ ꯑꯗꯨꯝ ꯑꯩꯈꯣꯏ ꯆꯠꯊꯔꯅꯦꯕ꯫ ꯍꯥꯏꯔꯤꯕ ꯄꯣꯠꯁꯦ ꯀ꯭ꯂꯤꯌꯥꯔ ꯑꯣꯏꯕ ꯁ꯭ꯇꯦꯟꯗꯨ ꯂꯥꯎꯊꯣꯛꯄꯤꯌꯣ, ꯄꯥꯉꯜ ꯈꯨꯟꯅꯥꯏꯒꯤ ꯈꯟꯕꯤꯌꯨ꯫ ꯀꯝꯃꯨꯅꯤꯇꯤ ꯑꯃꯗ ꯍꯟꯊꯅ ꯌꯦꯡꯉꯛꯑꯀꯥꯟꯗ ꯂꯩꯔꯤꯕ ꯑꯇꯣꯞꯄ ꯀꯝꯃꯨꯅꯤꯇꯤ ꯃꯌꯥꯝꯅꯁꯨ ꯁꯞꯄꯣꯔꯠ ꯇꯧꯁꯤꯜꯂꯀꯥꯟꯗ ꯑꯗꯨꯗꯤ ꯌꯥꯗꯦ, ꯑꯩꯈꯣꯏ ꯍ꯭ꯌꯨꯃꯦꯟ ꯕꯤꯡꯁꯅꯦ, ꯑꯩꯈꯣꯏ ꯃꯤꯑꯣꯏꯕ ꯈꯨꯗꯤꯡꯃꯛ ꯑꯃꯠꯇꯅꯤ, ꯁꯣꯔ ꯍꯣꯜꯂꯒ ꯂꯣꯏ ꯍꯤꯡꯅꯔꯤ ꯉꯥꯛꯇꯅꯤ꯫ ꯑꯃꯅ ꯑꯃꯕꯨ ꯍꯟꯊꯅ ꯌꯦꯡꯗꯣꯏꯁꯤ ꯀꯩꯒꯤꯅꯣ? ꯋꯥꯟ ꯅꯦꯁꯟ ꯋꯥꯟ ꯔꯤꯂꯤꯖꯟꯗ ꯑꯩꯈꯣꯏꯅ ꯀꯔꯤ ꯇꯧꯕꯒꯤ ꯁꯞꯄꯣꯔꯠ ꯇꯧꯗꯣꯔꯤꯃꯣ ꯍꯥꯏꯕ ꯄꯣꯠꯁꯤ ꯊꯝꯖꯅꯤꯡꯉꯦꯕ꯫ ꯁꯤꯒꯤꯁꯤꯗ ꯀ꯭ꯂꯤꯌꯥꯔ ꯑꯣꯏꯔꯦ꯫ ꯀꯩꯅꯣ ꯀꯥꯟꯗ ꯑꯃꯅ ꯑꯩꯈꯣꯏꯒꯤ ꯍꯥꯟꯅꯒꯤ ꯑꯦꯛꯁ ꯆꯤꯐ ꯃꯤꯅꯤꯁꯇꯔ, ꯃꯥꯒꯤꯗꯤ ꯀ꯭ꯂꯤꯌꯥꯔ ꯑꯣꯏꯅ ꯋꯥꯛꯐ ꯕꯣꯔꯗ ꯑꯦꯃꯦꯟꯃꯦꯟ ꯕꯤꯜꯁꯤ ꯃꯥ ꯁꯞꯄꯣꯔꯠ ꯇꯧꯋꯦꯅ ꯃꯥꯒꯤ FBꯗ ꯀꯩꯗ ꯀꯩꯗ ꯑꯩꯈꯣꯏꯅ ꯎꯕ ꯐꯪꯈ꯭ꯔꯦꯕ꯫ ꯑꯗꯨꯁꯨ ꯑꯩꯈꯣꯏ ꯀꯩꯔꯪ ꯄ꯭ꯔꯖꯥꯒ ꯇꯥꯟꯅꯔꯀꯥꯟꯗ ꯀꯩ ꯇꯧꯕ ꯌꯥꯒꯦꯗꯣ ꯑꯩꯈꯣꯏ ꯈꯟꯅꯈꯤꯅꯦꯕ꯫ ꯐꯣꯡꯅ ꯑꯩꯈꯣꯏ ꯃꯨꯁꯂꯤꯝꯒꯤ ꯚꯣꯇꯔ ꯃꯌꯥꯝꯗꯨ ꯀꯩꯁꯨ ꯂꯩꯇ꯭ꯔꯦꯅ, ꯊꯧꯑꯣꯏꯗ꯭ꯔꯦꯅ ꯈꯜꯂꯀꯥꯟꯗ ꯂꯥꯎꯊꯣꯔꯛꯈꯤꯕ ꯄꯣꯠꯅꯦꯕ꯫ ꯃꯈꯣꯏꯅ ꯃꯅꯤꯄꯨꯔ ꯄ꯭ꯔꯖꯥ ꯃꯤꯌꯥꯝꯗ ꯃꯈꯣꯏꯒꯤ ꯑꯣꯏꯕ ꯀ꯭ꯂꯤꯌꯥꯔ ꯑꯣꯏꯕ ꯁ꯭ꯇꯦꯟꯗꯨꯃꯁꯨ ꯂꯥꯎꯊꯣꯛꯍꯟꯅꯤꯡꯉꯤ꯫ ꯑꯗꯨꯒ ꯃꯅꯤꯄꯨꯔ ꯄ꯭ꯔꯖꯥ ꯃꯤꯌꯥꯝꯅꯁꯨ ꯍꯥꯏꯔꯤꯕ ꯋꯥꯛꯐ ꯑꯦꯃꯦꯟꯃꯦꯟ ꯑꯦꯛ 2025 ꯑꯁꯤꯒꯤ ꯃꯥꯌꯣꯛꯇ ꯗꯦꯃꯣꯀ꯭ꯔꯦꯇꯤꯛ ꯑꯣꯏꯕ ꯑꯩꯈꯣꯏꯒꯤ ꯄ꯭ꯔꯣꯇꯦꯁꯁꯤꯡ, ꯔꯦꯂꯤꯁꯤꯡ ꯑꯩꯈꯣꯏ ꯃꯈꯥ ꯇꯥꯅ ꯆꯠꯊꯈꯤꯅꯤ꯫ ꯃꯌꯥꯝꯅꯁꯨ ꯍꯥꯏꯔꯤꯕ ꯄ꯭ꯔꯣꯇꯦꯁ ꯔꯦꯂꯤ ꯑꯁꯤꯗ ꯑꯩꯈꯣꯏ ꯁꯔꯨꯛ ꯌꯥꯃꯤꯟꯅꯔꯒ ꯍꯥꯏꯔꯤꯕ ꯑꯦꯛ ꯑꯁꯤ ꯑꯩꯈꯣꯏꯒꯤ ꯋꯤꯗ꯭ꯔꯣ ꯇꯧꯕ, ꯔꯤꯄꯤꯜ ꯇꯧꯍꯟꯕꯗ ꯑꯩꯈꯣꯏ ꯑꯃꯠꯇ ꯑꯣꯏꯅ ꯍꯣꯠꯅꯃꯤꯟꯅꯁꯤ꯫ ꯑꯇꯣꯞꯄ ꯄꯥꯎ ꯑꯃꯅ, ꯑꯣꯄꯣꯖꯤꯁꯟꯅ ꯄꯥꯔꯂꯤꯌꯥꯃꯦꯟꯠꯀꯤ ꯍꯥꯎꯁ ꯑꯅꯤꯃꯛꯇ ꯑꯀꯟꯕ ꯃꯑꯣꯡꯗ ꯑꯌꯦꯠꯄ ꯄꯤꯈꯤꯕ ꯋꯥꯛꯐ ꯑꯦꯃꯦꯟꯃꯦꯟꯠ ꯑꯦꯛ 2025 ꯑꯁꯤꯒꯤ ꯇ꯭ꯔꯦꯖꯔꯤ ꯕꯦꯟꯆꯅ ꯄꯨꯡ 14 ꯆꯨꯞꯅ ꯗꯤꯕꯦꯠ ꯇꯧꯅꯔꯕ ꯃꯇꯨꯡ, ꯚꯣꯏꯁ ꯚꯣꯠꯇ ꯍꯥꯎꯁ ꯑꯅꯤꯃꯛꯇ ꯄꯥꯁ ꯇꯧꯈ꯭ꯔꯕ ꯃꯇꯨꯡ, ꯏꯟꯗꯤꯌꯥꯒꯤ ꯄ꯭ꯔꯁꯤꯗꯦꯟꯠꯅ ꯑꯌꯥꯕ ꯄꯤꯗꯨꯅ ꯑꯦꯛ ꯑꯣꯟꯈ꯭ꯔꯕ ꯕꯤꯜ ꯑꯁꯤ ꯋꯦꯁ ꯕꯦꯡꯒꯜ ꯁ꯭ꯇꯦꯠꯀꯤ ꯑꯣꯏꯅ ꯆꯠꯅꯕ ꯌꯥꯔꯣꯏ ꯍꯥꯏꯅ ꯁ꯭ꯇꯦꯠ ꯑꯁꯤꯒꯤ ꯆꯤꯐ ꯃꯤꯅꯤꯁꯇꯔ ꯃꯃꯇꯥ ꯕꯦꯅꯔꯖꯤꯅ ꯐꯣꯡꯗꯣꯛꯈ꯭ꯔꯦ꯫ ꯋꯥꯐꯝ ꯑꯁꯤ ꯀꯣꯜꯀꯇꯥꯗ ꯄꯥꯡꯊꯣꯛꯈꯤꯕ ꯖꯦꯟ ꯀꯝꯃ꯭ꯌꯨꯅꯤꯇꯤꯒꯤ ꯑꯣꯏꯕ ꯅꯕꯀꯥꯔ ꯃꯍꯥꯃꯟꯇ꯭ꯔ ꯗꯤꯕꯁꯀꯤ ꯊꯧꯔꯝ ꯑꯃꯗ ꯁ꯭ꯇꯦꯠ ꯑꯗꯨꯒꯤ ꯆꯤꯐ ꯃꯤꯅꯤꯁꯇꯔ ꯃꯃꯇꯥ ꯕꯦꯅꯔꯖꯤꯅ ꯐꯣꯡꯗꯣꯛꯈꯤꯕꯅꯤ꯫ ꯃꯍꯥꯛꯅ ꯍꯥꯏ, ꯋꯦꯁ ꯕꯦꯡꯒꯜ ꯁ꯭ꯇꯦꯠ ꯑꯁꯤꯗ ꯃꯥꯏꯅꯣꯔꯤꯇꯤ ꯀꯝꯃ꯭ꯌꯨꯅꯤꯇꯤꯁꯤꯡ ꯑꯃꯗꯤ ꯃꯈꯣꯏꯒꯤ ꯄ꯭ꯔꯣꯄꯔꯇꯤꯁꯤꯡ ꯉꯥꯛ ꯁꯦꯟꯗꯨꯅ ꯊꯝꯒꯅꯤ꯫ ꯋꯥꯛꯐ ꯑꯦꯛ ꯑꯁꯤꯅ ꯃꯥꯏꯅꯣꯔꯤꯇꯤ ꯀꯝꯃ꯭ꯌꯨꯅꯤꯇꯤꯁꯤꯡꯒꯤ ꯃꯐꯝꯗ ꯌꯥꯝꯅ ꯊꯃꯣꯏ ꯁꯣꯛꯅ ꯅꯨꯡꯉꯥꯏꯇꯕ ꯐꯥꯎꯔꯝꯒꯅꯤ ꯍꯥꯏꯕ ꯃꯍꯥꯛ ꯃꯁꯥꯃꯛ ꯈꯪꯏ꯫ ꯑꯗꯨꯕꯨ ꯋꯦꯁ ꯕꯦꯡꯒꯜꯗꯗꯤ ꯑꯦꯛ ꯑꯁꯤ ꯆꯠꯅꯔꯣꯏ ꯑꯃꯁꯨꯡ ꯗꯤꯚꯥꯏꯗ ꯑꯦꯟꯗ ꯔꯨꯜꯒꯤ ꯆꯠꯅꯕꯤ ꯑꯗꯨ ꯊꯝꯂꯣꯏ꯫ ꯃꯤꯌꯥꯝꯅ ꯃꯍꯥꯛꯀꯤ ꯃꯐꯝꯗ ꯆꯦꯠꯅ ꯊꯥꯖꯕ ꯊꯝꯕꯤꯌꯨ꯫ ꯃꯍꯥꯛꯅ ꯃꯥꯏꯅꯣꯔꯤꯇꯤ ꯀꯝꯃ꯭ꯌꯨꯅꯤꯇꯤꯁꯤꯡꯒꯤꯗꯃꯛ ꯑꯃꯗꯤ ꯃꯈꯣꯏꯒꯤ ꯂꯟ ꯊꯨꯝꯁꯤꯡ ꯉꯥꯛ ꯁꯦꯟꯗꯨꯅ ꯊꯝꯕ ꯍꯥꯏꯕꯁꯤ ꯑꯩꯍꯥꯛꯀꯤ ꯏꯊꯧꯅꯤ ꯍꯥꯏꯈꯤꯕꯒ ꯂꯣꯏꯅꯅ ꯃꯥꯏꯅꯣꯔꯤꯇꯤ ꯀꯝꯃ꯭ꯌꯨꯅꯤꯇꯤꯁꯤꯡꯅꯁꯨ ꯄꯣꯂꯤꯇꯤꯀꯦꯜꯒꯤ ꯑꯣꯏꯕ ꯂꯥꯡꯗ ꯊꯨꯕꯤꯒꯅꯨ ꯍꯥꯏꯈꯤ꯫ ꯑꯩꯈꯣꯏꯅ ꯄꯨꯟꯅ ꯋꯥꯛꯐ ꯑꯦꯛ ꯑꯁꯤꯒꯤ ꯃꯥꯌꯣꯛꯇ ꯂꯦꯞꯃꯤꯟꯅꯔꯕꯗꯤ ꯁꯣꯏꯗꯅ ꯃꯥꯏꯊꯤꯕ ꯄꯤꯕ ꯉꯝꯒꯅꯤ꯫ ꯁꯦꯟꯇꯔ ꯒꯚꯔꯟꯃꯦꯟꯠꯅ ꯅꯦꯁꯟ ꯑꯁꯤꯕꯨ ꯇꯣꯈꯥꯏ ꯇꯣꯈꯥꯏ ꯈꯥꯏꯗꯣꯛꯇꯨꯅ ꯖꯨꯝꯂꯥ ꯄꯣꯂꯤꯇꯤꯛꯁ ꯇꯧꯗꯨꯅ ꯂꯩꯔꯦ꯫ ꯁꯦꯟꯇꯔꯒꯤ BJP ꯒꯚꯔꯟꯃꯦꯟꯠꯅ ꯏꯟꯗꯤꯌꯥꯒꯤ ꯀꯟꯁꯇꯤꯇ꯭ꯌꯨꯁꯟꯕꯨ ꯏꯀꯥꯏ ꯈꯨꯝꯅꯗꯕꯅꯤ꯫ ꯋꯥꯛꯐ ꯑꯦꯛ ꯑꯁꯤ ꯗꯤꯚꯥꯏꯗ ꯑꯦꯟꯗ ꯔꯨꯜ ꯄꯣꯂꯤꯁꯤ ꯇꯧꯕꯅꯤ ꯍꯥꯏꯅ ꯃꯍꯥꯛꯅ ꯍꯥꯏꯈꯤ꯫ ꯃꯍꯥꯛꯅ ꯃꯈꯥ ꯇꯥꯅ ꯍꯥꯏ, ꯑꯦꯛ ꯑꯁꯤ ꯆꯠꯅꯍꯟꯕꯒꯤ ꯃꯇꯥꯡꯗ ꯃꯥꯏꯅꯣꯔꯤꯇꯤ ꯃꯨꯁꯂꯤꯝꯁꯤꯡꯅ ꯁꯥꯎꯔꯤ ꯍꯥꯏꯕ ꯈꯪꯏ꯫ ꯑꯗꯨꯕꯨ ꯂꯩꯉꯥꯛꯇ ꯊꯥꯖꯕ ꯊꯝꯕꯤꯌꯨ ꯑꯃꯗꯤ ꯗꯤꯚꯥꯏꯗ ꯑꯦꯟꯗ ꯔꯨꯜꯒꯤ ꯄꯣꯂꯤꯁꯤꯗ ꯚꯤꯛꯇꯤꯝ ꯑꯣꯏꯍꯟꯕꯤꯒꯅꯨ꯫ ꯀꯅꯥꯒꯨꯝꯕ ꯈꯔꯅ ꯏꯟꯁꯤꯟꯗꯨꯅ ꯏꯍꯧ ꯍꯧꯅꯕ ꯍꯣꯠꯅꯔꯤꯕ ꯑꯁꯤꯗ ꯌꯥꯎꯁꯤꯟꯕꯤꯒꯅꯨ꯫ ꯃꯤꯌꯥꯝꯅ ꯑꯃꯠꯇ ꯑꯣꯏꯅ ꯄꯨꯟꯁꯤꯜꯂꯕꯗꯤ ꯊꯕꯛ ꯈꯨꯗꯤꯡꯃꯛ ꯃꯥꯏ ꯄꯥꯛꯀꯅꯤ꯫ ꯃꯨꯔꯁꯤꯗꯥꯕꯥꯗ ꯗꯤꯁꯇ꯭ꯔꯤꯛꯇ ꯑꯦꯛ ꯑꯁꯤꯒꯤ ꯃꯔꯤ ꯂꯩꯅꯅ ꯊꯣꯛꯈꯤꯕ ꯏꯔꯥꯡ ꯑꯗꯨ ꯄꯜꯂꯗꯨꯅ ꯃꯃꯇꯥ ꯕꯦꯅꯔꯖꯤꯅ ꯍꯥꯏ, ꯑꯦꯛ ꯑꯁꯤ ꯄꯥꯁ ꯇꯧꯔꯝꯂꯣꯏꯗꯕ ꯑꯃꯅꯤ꯫ ꯕꯦꯡꯒꯜꯗ ꯃꯥꯏꯅꯣꯔꯤꯇꯤꯁꯤꯡꯒꯤ ꯑꯣꯏꯕ ꯃꯁꯤꯡ ꯑꯁꯤ ꯆꯥꯗ 33ꯅꯤ꯫ ꯋꯦꯁ ꯕꯦꯡꯒꯜ ꯂꯩꯉꯥꯛꯅ ꯑꯦꯛ ꯑꯁꯤ ꯁ꯭ꯇꯦꯠ ꯑꯁꯤꯗ ꯆꯠꯅꯍꯜꯂꯣꯏ ꯑꯃꯗꯤ ꯃꯥꯏꯅꯣꯔꯤꯇꯤꯁꯤꯡꯒꯤ ꯄꯨꯟꯁꯤ ꯑꯃꯗꯤ ꯂꯟ-ꯊꯨꯝ ꯆꯞ ꯆꯥꯅ ꯉꯥꯛ ꯁꯦꯟꯒꯅꯤ ꯍꯥꯏꯕ ꯋꯥꯐꯝꯁꯨ ꯃꯃꯇꯥ ꯕꯦꯅꯔꯖꯤꯅ ꯐꯣꯡꯗꯣꯛꯈꯤ꯫ ꯍꯟꯗꯛꯇ ꯂꯣꯛ ꯁꯚꯥꯒꯤ ꯄꯥꯔꯂꯤꯌꯥꯃꯦꯟꯠ ꯃꯤꯐꯝꯅ ꯑꯦꯄ꯭ꯔꯤꯜ ꯇꯥꯡ 3ꯗ ꯑꯗꯨꯒ ꯔꯥꯖ꯭ꯌ ꯁꯚꯥꯅ ꯑꯦꯄ꯭ꯔꯤꯜꯒꯤ ꯇꯥꯡ 4ꯗ ꯃꯇꯝ ꯁꯥꯡꯅ ꯈꯟꯅ ꯅꯩꯅꯔꯕ ꯃꯇꯨꯡ ꯍꯥꯎꯁ ꯑꯅꯤꯃꯛꯅ ꯄꯥꯁ ꯇꯧꯈ꯭ꯔꯕ ꯃꯇꯨꯡ, ꯍꯧꯈꯤꯕ ꯑꯦꯄ꯭ꯔꯤꯜꯒꯤ ꯇꯥꯡ 6ꯇ ꯏꯟꯗꯤꯌꯥꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯑꯌꯥꯕ ꯄꯤꯕꯗꯒꯤ ꯑꯦꯛ ꯑꯣꯟꯈ꯭ꯔꯕ ꯋꯥꯛꯐ ꯑꯦꯃꯦꯟꯗꯃꯦꯟꯠ ꯕꯤꯜ 2025ꯀꯤ ꯃꯥꯌꯣꯛꯇ ꯃꯅꯤꯄꯨꯔ ꯌꯥꯎꯅ ꯏꯟꯗꯤꯌꯥꯒꯤ ꯃꯐꯝ ꯀꯌꯥꯗ ꯑꯦꯛ ꯑꯁꯤꯒꯤ ꯃꯥꯌꯣꯛꯇ ꯑꯀꯟꯕ ꯈꯣꯡꯖꯪ ꯀꯌꯥ ꯆꯪꯁꯤꯟꯅꯕ ꯂꯦꯞꯇ꯭ꯔꯤ꯫ ꯑꯦꯛ ꯑꯣꯟꯈ꯭ꯔꯕ ꯋꯥꯛꯐ ꯑꯦꯃꯦꯟꯗꯃꯦꯟꯠ ꯕꯤꯜ 2025 ꯑꯁꯤ ꯍꯧꯈꯤꯕ ꯖꯅꯋꯥꯔꯤꯒꯤ ꯇꯥꯡ 31ꯗꯒꯤ ꯑꯦꯄ꯭ꯔꯤꯜꯒꯤ ꯇꯥꯡ 4 ꯐꯥꯎꯕ ꯇꯥꯡꯀꯛ ꯅꯥꯏꯅ ꯆꯠꯊꯈꯤꯕ ꯂꯣꯛ ꯁꯚꯥ ꯑꯃꯗꯤ ꯔꯥꯖ꯭ꯌ ꯁꯚꯥꯒꯤ ꯄꯥꯔꯂꯤꯌꯥꯃꯦꯟꯠ ꯃꯤꯐꯝꯗ ꯑꯣꯄꯣꯖꯤꯁꯟ ꯑꯃꯗꯤ ꯔꯨꯂꯤꯡ ꯑꯅꯤꯒꯤ ꯃꯔꯛꯇ ꯌꯥꯝꯅ ꯀꯨꯞꯅ ꯈꯟꯅꯔꯕ ꯃꯇꯨꯡꯗ ꯄꯥꯁ ꯇꯧꯈꯤꯕꯅꯤ꯫ ꯆꯠꯊꯈꯤꯕ ꯄꯥꯔꯂꯤꯌꯥꯃꯦꯟꯠ ꯃꯤꯐꯝ ꯑꯗꯨꯗ ꯍꯧꯈꯤꯕ ꯑꯦꯄ꯭ꯔꯤꯜꯒꯤ ꯇꯥꯡ 2ꯗꯒꯤ 3 ꯐꯥꯎꯕꯅ ꯂꯣꯛ ꯁꯚꯥꯗ, ꯑꯗꯨꯒ ꯊꯪꯅꯕ ꯅꯨꯃꯤꯠ ꯇꯥꯡ 4ꯗꯅ ꯔꯥꯖ꯭ꯌ ꯁꯚꯥꯗ ꯋꯥꯛꯐ ꯑꯦꯃꯦꯟꯗꯃꯦꯟꯠ ꯕꯤꯜ 2025ꯀꯤ ꯃꯇꯥꯡꯗ ꯑꯄꯥꯝ ꯄꯥꯝꯗ ꯀꯌꯥ ꯐꯣꯡꯗꯣꯛꯅꯗꯨꯅ ꯑꯀꯟꯕ ꯃꯑꯣꯡꯗ ꯑꯣꯄꯣꯖꯤꯁꯟ ꯑꯃꯁꯨꯡ ꯔꯨꯂꯤꯡ ꯄꯥꯔꯇꯤ ꯑꯅꯤꯒꯤ ꯃꯔꯛꯇ ꯌꯥꯝꯅ ꯀꯟꯅ ꯈꯟꯅꯈꯤ꯫ ꯑꯀꯟꯕ ꯃꯑꯣꯡꯗ ꯆꯠꯊꯈꯤꯕ ꯕꯤꯜ ꯑꯁꯤꯒꯤ ꯈꯟꯅ ꯅꯩꯅꯕ ꯑꯗꯨꯗ ꯃꯔꯨꯑꯣꯏꯅ ꯀꯪꯒ꯭ꯔꯦꯁꯀꯤ ꯂꯨꯆꯤꯡꯕ ꯃꯜꯂꯤꯀꯥꯔꯖꯨꯟ ꯈꯔꯒꯦ, ꯇ꯭ꯔꯤꯅꯥꯃꯨꯜ ꯀꯪꯒ꯭ꯔꯦꯁꯀꯤ ꯂꯨꯆꯤꯡꯕ ꯗꯦꯔꯦꯛ ꯑꯣ'ꯕ꯭ꯔꯥꯌꯟꯅꯆꯤꯡꯕ ꯀꯌꯥꯅ ꯋꯥꯛꯐ ꯑꯦꯃꯦꯟꯗꯃꯦꯟꯠ ꯕꯤꯜ 2025ꯀꯤ ꯃꯥꯌꯣꯛꯇ ꯋꯥꯐꯝ ꯀꯌꯥ ꯐꯣꯡꯗꯣꯛꯇꯨꯅ ꯈꯟꯅꯈꯤꯕꯅꯤ꯫ ꯎꯀꯤꯜ ꯑꯃ ꯑꯣꯏꯅ ꯍꯧꯔꯛꯈꯤꯕ ꯀꯪꯒ꯭ꯔꯦꯁꯀꯤ ꯂꯨꯆꯤꯡꯕ ꯃꯜꯂꯤꯀꯥꯔꯖꯨꯟ ꯈꯔꯒꯦꯅ ꯕꯤꯜ ꯑꯁꯤ ꯃꯨꯁꯂꯤꯝꯁꯤꯡꯒꯤ ꯃꯥꯌꯣꯛꯇ ꯂꯩꯕ ꯕꯤꯜꯅꯤ, ꯃꯁꯤꯅ ꯏꯟꯗꯤꯌꯥꯒꯤ ꯗꯦꯃꯣꯀ꯭ꯔꯦꯁꯤꯕꯨ ꯈꯣꯡꯒꯥꯎꯅꯔꯒꯅꯤ ꯍꯥꯏꯕ ꯋꯥꯐꯝ ꯀꯌꯥ ꯐꯣꯡꯗꯣꯛꯇꯨꯅ ꯕꯤꯜ ꯑꯁꯤ ꯄꯥꯁ ꯇꯧꯅꯕ ꯍꯣꯠꯅꯔꯤꯕꯁꯤꯡꯒꯤ ꯃꯥꯌꯣꯛꯇ ꯋꯥꯐꯝ ꯀꯌꯥ ꯈꯟꯅꯈꯤꯕꯗꯨ ꯃꯤꯌꯥꯝꯅ ꯈꯪꯅꯔꯕ ꯉꯥꯛꯇꯅꯤ꯫ ꯋꯥꯛꯐ ꯑꯦꯃꯦꯟꯗꯃꯦꯟꯠ ꯕꯤꯜ 2025 ꯑꯁꯤ ꯃꯨꯁꯂꯤꯝꯁꯤꯡꯒꯤ, ꯃꯔꯨꯑꯣꯏꯅ ꯏꯁꯂꯥꯝ ꯂꯥꯏꯅꯤꯡ ꯆꯠꯄꯁꯤꯡꯒꯤ ꯑꯐꯕ ꯌꯥꯏꯐꯅꯕ ꯄꯥꯏꯈꯠꯄ ꯈꯣꯡꯊꯥꯡꯅꯤ ꯍꯥꯏꯖꯔꯒꯁꯨ, ꯃꯨꯁꯂꯤꯝ ꯑꯃꯁꯨꯡ ꯏꯁꯂꯥꯝ ꯂꯥꯏꯅꯤꯡ ꯆꯠꯄ ꯃꯥꯏꯅꯣꯔꯤꯇꯤ ꯀꯝꯃꯨꯅꯤꯇꯤ ꯀꯌꯥꯅ ꯑꯦꯛ ꯑꯣꯟꯈ꯭ꯔꯕ ꯕꯤꯜ ꯑꯁꯤꯒꯤ ꯃꯥꯌꯣꯛꯇ ꯁꯤꯕ ꯅꯥꯕ ꯑꯃꯐꯥꯎ ꯀꯤꯗꯕ ꯃꯈꯩ ꯈꯣꯡꯖꯪ ꯀꯌꯥ ꯆꯪꯁꯤꯜꯂꯤꯕ ꯑꯁꯤꯅ ꯀꯔꯤꯒꯤꯅꯣ ꯍꯥꯏꯕꯁꯤ ꯑꯆꯧꯕ ꯋꯥꯍꯪ ꯑꯃ ꯑꯣꯏꯔꯤ꯫ ꯆꯍꯤ ꯑꯁꯤꯒꯤ ꯍꯧꯈꯤꯕ ꯖꯅꯋꯥꯔꯤꯒꯤ ꯇꯥꯡ 31ꯗꯒꯤ ꯐꯦꯕ꯭ꯔꯨꯋꯥꯔꯤꯒꯤ 13 ꯑꯃꯗꯤ ꯃꯥꯔꯆꯀꯤ ꯇꯥꯡ 10ꯗꯒꯤ ꯑꯦꯄ꯭ꯔꯤꯜꯒꯤ 4 ꯐꯥꯎꯕ ꯇꯥꯡꯀꯛ ꯅꯥꯏꯅ ꯆꯠꯊꯈꯤꯕ ꯂꯣꯛ ꯁꯚꯥ ꯑꯃꯗꯤ ꯔꯥꯖ꯭ꯌ ꯁꯚꯥꯒꯤ ꯄꯥꯔꯂꯤꯌꯥꯃꯦꯟꯠ ꯃꯤꯐꯝ ꯑꯗꯨꯗ ꯇꯣꯉꯥꯟ ꯇꯣꯉꯥꯟꯕ ꯕꯤꯜ ꯀꯌꯥ ꯈꯟꯅꯗꯨꯅ ꯄꯥꯁ ꯇꯧꯈꯤꯕꯅꯤ꯫ ꯃꯤꯐꯝꯁꯤꯡ ꯑꯗꯨꯗ The Manipur Appropriation Bill 2025, The Manipur Appropriation Bill ꯌꯥꯎꯅ Immigration of Foreigner Bill 2025, Finance Bill 2025, Banking Laws Bill 2025ꯅꯆꯤꯡꯕ ꯀꯌꯥ ꯄꯨꯊꯣꯛꯇꯨꯅ ꯈꯟꯅꯈꯤ꯫ ꯃꯈꯥ ꯇꯥꯅ ꯈꯟꯅꯕ ꯑꯗꯨꯗ ꯍꯧꯖꯤꯛ ꯃꯤꯑꯣꯏ ꯀꯌꯥꯅ ꯑꯀꯟꯕ ꯃꯑꯣꯡꯗ ꯈꯣꯡꯖꯪ ꯆꯪꯁꯤꯜꯂꯤꯕ ꯋꯥꯛꯐ ꯑꯦꯃꯦꯟꯗꯃꯦꯟꯠ ꯕꯤꯜ 2025 ꯑꯃꯗꯤ ꯃꯨꯁꯂꯤꯝ ꯕꯤꯜ 2025ꯁꯨ ꯄꯨꯊꯣꯛꯇꯨꯅ ꯈꯟꯅꯈꯤꯕꯅꯤ꯫ ꯋꯥꯛꯐ ꯑꯦꯃꯦꯟꯗꯃꯦꯟꯠ ꯕꯤꯜ 2025 ꯑꯁꯤ ꯄꯥꯔꯂꯤꯌꯥꯃꯦꯟꯠꯀꯤ ꯍꯥꯎꯁ ꯑꯅꯤꯃꯛꯅ ꯌꯥꯝꯅ ꯀꯨꯞꯅ ꯈꯟꯅꯔꯕ ꯃꯇꯨꯡ, ꯍꯧꯈꯤꯕ ꯑꯦꯄ꯭ꯔꯤꯜꯒꯤ ꯇꯥꯡ 4 ꯑꯃꯁꯨꯡ ꯃꯊꯪꯁꯤꯠꯅ ꯂꯣꯛ ꯁꯚꯥ ꯑꯃꯗꯤ ꯔꯥꯖ꯭ꯌ ꯁꯚꯥꯗ ꯄꯥꯁ ꯇꯧꯈꯤꯕ ꯃꯇꯨꯡ ꯅꯨꯃꯤꯠ ꯅꯤꯅꯤ ꯁꯨꯕꯗ ꯑꯦꯄ꯭ꯔꯤꯜꯒꯤ ꯇꯥꯡ 6ꯇ ꯏꯟꯗꯤꯌꯥꯒꯤ ꯄ꯭ꯔꯁꯤꯗꯦꯟꯠ ꯑꯌꯥꯕ ꯄꯤꯗꯨꯅ ꯑꯦꯛ ꯑꯣꯟꯈꯤꯕꯅꯤ꯫ ꯋꯥꯛꯐ ꯑꯦꯃꯦꯟꯃꯦꯟꯠ ꯕꯤꯜ 2025 ꯑꯁꯤ ꯄꯥꯁ ꯇꯧꯈꯤꯕꯗ ꯃꯨꯁꯂꯤꯝ ꯑꯃꯗꯤ ꯏꯁꯂꯥꯝ ꯂꯥꯏꯅꯤꯡ ꯆꯠꯄ ꯐꯨꯔꯨꯞ ꯀꯌꯥꯅ ꯕꯤꯜ ꯑꯁꯤꯒꯤ ꯃꯥꯌꯣꯛꯇ ꯌꯥꯅꯤꯡꯗꯕꯒꯤꯗꯃꯛ ꯑꯀꯟꯕ ꯈꯣꯡꯖꯪ ꯀꯌꯥ ꯂꯦꯞꯇꯅ ꯉꯁꯤ ꯆꯪꯁꯤꯜꯂꯤꯕꯅꯤ꯫ ꯕꯤꯍꯥꯔꯒꯤ MLA ꯑꯃ ꯅꯤꯇꯤꯟ ꯒꯗꯀꯥꯔꯤꯒꯤ ꯂꯩꯉꯥꯛꯇꯒꯤ ꯔꯤꯖꯥꯏꯟ ꯇꯧꯈꯤ꯫ ꯃꯐꯝ ꯀꯌꯥꯗ ꯕꯤꯜ ꯑꯁꯤꯒꯤ ꯃꯥꯌꯣꯛꯇ ꯑꯀꯟꯕ ꯈꯣꯡꯖꯪ ꯀꯌꯥ ꯆꯪꯁꯤꯟꯅꯈꯤ꯫ ꯃꯅꯤꯄꯨꯔꯗꯁꯨ ꯋꯥꯛꯐ ꯑꯦꯃꯦꯟꯃꯦꯟꯠ ꯕꯤꯜ 2025 ꯑꯁꯤ ꯄꯥꯁ ꯇꯧꯈꯤꯕꯒ ꯄꯥꯉꯜ ꯇꯦꯝꯅ ꯁꯤꯟꯗꯨꯅ ꯇꯣꯉꯥꯟ ꯇꯣꯉꯥꯟꯕ ꯈꯣꯡꯖꯪ ꯀꯌꯥ ꯆꯪꯁꯤꯟꯕ ꯂꯩꯈ꯭ꯔꯦ꯫ ꯃꯁꯤꯇ ꯅꯠꯇꯅ ꯃꯅꯤꯄꯨꯔꯗ ꯂꯩꯔꯤꯕ ꯇꯣꯉꯥꯟ ꯇꯣꯉꯥꯟꯕ ꯄꯥꯉꯜꯒꯤ CSOꯁꯤꯡ ꯑꯃꯗꯤ ꯇꯣꯉꯥꯟ ꯇꯣꯉꯥꯟꯕ ꯂꯅꯥꯏ ꯂꯨꯞ ꯀꯌꯥꯅꯁꯨ ꯍꯥꯏꯔꯤꯕ ꯕꯤꯜ ꯑꯁꯤꯒꯤ ꯃꯥꯌꯣꯛꯇ ꯑꯀꯟꯕ ꯈꯣꯡꯖꯪ ꯀꯌꯥ ꯂꯦꯞꯇꯅ ꯆꯪꯁꯤꯜꯂꯤꯕꯅꯤ꯫ ꯈꯣꯡꯖꯪꯁꯤꯡ ꯑꯗꯨꯒꯤ ꯃꯅꯨꯡꯗ ꯃꯥꯏꯅꯣꯔꯤꯇꯤ ꯃꯣꯔꯆꯥ BJP Manipur ꯄ꯭ꯔꯗꯦꯁꯀꯤ ꯄ꯭ꯔꯁꯤꯗꯦꯟꯠ ꯂꯤꯂꯣꯡ ꯁꯝꯕ꯭ꯔꯨꯈꯣꯡ ꯃꯅꯥꯏꯗ ꯂꯩꯕ ꯑꯁꯀꯔ ꯑꯂꯤꯒꯤ ꯃꯌꯨꯝ ꯁꯛꯈꯪꯗꯕꯁꯤꯡꯅ ꯃꯩꯅ ꯇꯨꯝꯅ ꯊꯥꯔꯝꯈꯤꯕꯁꯨ ꯂꯩꯈ꯭ꯔꯕꯅꯤ꯫ ꯑꯗꯨ ꯑꯣꯏꯔꯕꯗꯤ ꯃꯨꯁꯂꯤꯝꯁꯤꯡꯒꯤ ꯑꯃꯗꯤ ꯏꯁꯂꯥꯝ ꯂꯥꯏꯅꯤꯡ ꯆꯠꯄꯁꯤꯡꯒꯤ ꯌꯥꯏꯐꯅꯕꯅꯤ ꯍꯥꯏꯔꯤꯕ ꯕꯤꯜ ꯑꯁꯤꯗ ꯀꯔꯤ ꯀꯔꯤ ꯌꯥꯎꯕꯗꯒꯤ ꯐꯨꯔꯨꯞꯁꯤꯡ ꯑꯁꯤꯅ ꯄꯥꯝꯗ꯭ꯔꯤꯕꯅꯣ ꯍꯥꯏꯕꯁꯤ ꯊꯤꯗꯣꯛꯄ ꯆꯨꯝꯒꯅꯤ꯫ ꯑꯦꯛ ꯑꯣꯟꯈ꯭ꯔꯕ ꯋꯥꯛꯐ ꯑꯦꯃꯦꯟꯃꯦꯟꯠ ꯕꯤꯜ 2025 ꯑꯁꯤꯕꯨ ꯌꯥꯅꯤꯡꯗꯕꯁꯤꯡꯅ ꯐꯣꯡꯗꯣꯔꯛꯄꯒꯤ ꯃꯇꯨꯡ ꯏꯟꯅꯗꯤ, ꯑꯦꯛ ꯑꯁꯤꯅ ꯃꯤꯑꯣꯏ ꯀꯌꯥꯒꯤ ꯍꯛ ꯃꯠꯄꯤꯔꯒꯅꯤ꯫ ꯀꯅꯥꯒꯨꯝꯕꯅ ꯂꯩꯕꯥꯛ ꯃꯤꯌꯥꯝꯒꯤ ꯀꯥꯟꯅꯅꯕ ꯍꯥꯏꯗꯨꯅ ꯀꯠꯊꯣꯛꯈꯤꯕ ꯂꯝ, ꯌꯨꯝ, ꯁꯦꯟꯐꯝ, ꯀꯕꯔ, ꯂꯥꯏꯁꯪꯅꯆꯤꯡꯕ ꯃꯐꯝ ꯀꯌꯥ ꯑꯁꯤ ꯃꯄꯨ ꯅꯠꯇ꯭ꯔꯒ ꯂꯩꯕꯥꯛ ꯃꯤꯌꯥꯝꯗ ꯀꯔꯤꯃꯠꯇ ꯇꯛꯂꯝꯗꯅ ꯁꯔꯀꯥꯔꯅ ꯂꯧꯁꯤꯟꯅꯤꯡꯕ ꯃꯇꯝꯗ ꯂꯧꯁꯤꯟꯅꯕ ꯌꯥꯅꯅꯕ ꯑꯦꯛꯅꯤ꯫ ꯑꯗꯨꯒ ꯍꯥꯏꯔꯤꯕ ꯕꯣꯔꯗ ꯑꯁꯤꯗ ꯌꯦꯡꯁꯤꯟꯅꯅꯕꯒꯤ ꯃꯤꯍꯨꯠ ꯍꯥꯞꯄꯗꯁꯨ ꯅꯟ ꯃꯨꯁꯂꯤꯝ ꯀꯌꯥ ꯍꯥꯞꯆꯤꯟꯗꯨꯅ ꯊꯕꯛ ꯇꯧꯒꯗꯕꯅꯤꯅ ꯃꯨꯁꯂꯤꯝ ꯑꯃꯗꯤ ꯏꯁꯂꯥꯝ ꯙꯔꯃ ꯆꯠꯄꯁꯤꯡꯗ ꯑꯆꯧꯕ ꯆꯩꯊꯦꯡ ꯄꯤꯒꯅꯤ ꯍꯥꯏꯔꯤ꯫ ꯑꯗꯨ ꯑꯣꯏꯕ ꯇꯥꯔꯕꯗꯤ ꯍꯤꯔꯝ ꯑꯁꯤꯗ ꯍꯦꯟꯅ ꯀꯨꯞꯅ ꯅꯩꯅꯗꯨꯅ ꯊꯕꯛ ꯇꯧꯍꯧꯕꯅ ꯄꯥꯝꯗꯕ ꯊꯧꯗꯣꯛ ꯀꯌꯥꯗꯒꯤ ꯉꯥꯛꯊꯣꯛꯍꯧꯕ ꯉꯝꯒꯅꯤ ꯍꯥꯏꯕꯁꯤ ꯃꯤꯌꯥꯝꯒꯤ ꯊꯥꯖꯕꯅꯤ꯫ ꯄꯥꯎꯁꯤꯡ ꯑꯁꯤꯒꯤ ꯁꯔꯨꯛ ꯑꯃ ꯑꯣꯏꯅ ꯃꯤꯗꯜ ꯏꯁꯀꯤ ꯄꯥꯎ ꯈꯔ ꯑꯞꯗꯦꯠ ꯇꯧꯖꯒꯦ꯫ ꯍꯃꯥꯁ ꯑꯃꯗꯤ ꯏꯖꯔꯦꯜꯒ ꯑꯍꯥꯟꯕ ꯇꯥꯡꯀꯛꯀꯤ ꯆꯠꯊꯅꯈꯤꯕ ꯁꯤꯖꯐꯥꯌꯔ ꯐꯥꯒꯤ ꯇꯥꯈ꯭ꯔꯕ ꯃꯇꯨꯡꯗ, ꯑꯍꯥꯟꯕ ꯑꯣꯏꯅ ꯍꯃꯥꯁꯅ ꯏꯖꯔꯦꯜꯗ ꯄꯥꯛ ꯁꯟꯅ ꯔꯣꯀꯦꯠ ꯀꯥꯞꯁꯤꯟꯗꯨꯅ ꯏꯖꯔꯦꯜꯗ ꯂꯥꯟꯗꯥꯔꯗꯨꯅ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯗ ꯆꯥꯎꯅ ꯅꯤꯡꯍꯟꯅꯕ ꯄꯣꯛꯈ꯭ꯔꯦ ꯍꯥꯏꯔꯤ꯫ ꯍꯃꯥꯁꯀꯤ ꯂꯨꯆꯤꯡꯕꯁꯤꯡꯅ ꯏꯖꯔꯦꯜꯒ ꯁꯣꯛꯅꯗꯨꯅ ꯂꯥꯛꯂꯤꯕ ꯂꯥꯜ ꯑꯁꯤ ꯃꯈꯥ ꯇꯥꯅ ꯆꯠꯊꯒꯅꯤ ꯍꯥꯏꯅꯁꯨ ꯂꯥꯎꯊꯣꯛꯈ꯭ꯔꯦ꯫ ꯄꯟꯕ ꯌꯥꯕꯗꯤ, ꯍꯃꯥꯁ ꯍꯥꯏꯔꯤꯕ ꯈꯨꯠꯂꯥꯏ ꯄꯥꯏꯕ ꯒ꯭ꯔꯨꯞ ꯑꯁꯤ ꯏꯔꯥꯟꯅ ꯁꯧꯒꯠꯄ ꯍꯦꯖꯕꯨꯂꯥ ꯇꯦꯔꯣꯔꯤꯁ ꯒ꯭ꯔꯨꯞꯅꯁꯨ ꯃꯇꯦꯡ ꯄꯥꯡꯕ ꯂꯨꯞ ꯑꯃꯅꯤ꯫ ꯑꯗꯨꯕꯨ ꯍꯃꯥꯁꯅ ꯆꯠꯊꯔꯛꯂꯤꯕ ꯔꯣꯀꯦꯠ ꯑꯦꯇꯦꯛ ꯑꯁꯤꯗ ꯏꯖꯔꯦꯜꯗ ꯊꯣꯏꯅ ꯑꯃꯥꯡ ꯑꯇꯥ ꯊꯣꯛꯍꯟꯕ ꯉꯝꯗꯦ ꯍꯥꯏꯔꯤ꯫ ꯆꯍꯤ 2ꯔꯣꯝꯒꯤ ꯃꯌꯥꯗ ꯁꯣꯛꯅꯗꯨꯅ ꯂꯥꯛꯈꯤꯕ ꯂꯥꯜ ꯑꯁꯤꯗ ꯏꯖꯔꯦꯜꯅ ꯍꯥꯠꯈꯤꯕ ꯄꯦꯂꯦꯁꯇꯥꯏꯟ ꯃꯁꯤꯡ ꯑꯁꯤ 50,695ꯔꯣꯝ ꯁꯨꯔꯦ ꯍꯥꯏꯔꯤ꯫ ꯑꯇꯣꯞꯄ ꯄꯥꯎ ꯑꯃꯅ, ꯌꯨꯅꯥꯏꯇꯦꯗ ꯁ꯭ꯇꯦꯠꯁꯀꯤ ꯄ꯭ꯔꯁꯤꯗꯦꯟꯠ ꯗꯣꯅꯥꯜꯗ ꯇ꯭ꯔꯝꯞꯅ ꯒꯖꯥꯕꯨ ꯂꯧꯁꯤꯟꯗꯨꯅ ꯃꯐꯝ ꯑꯗꯨꯗ ꯂꯩꯔꯝꯕ ꯃꯤꯌꯥꯝ ꯑꯇꯣꯞꯄ ꯊꯪꯅꯕ ꯂꯩꯕꯥꯛꯁꯤꯡꯗ ꯊꯩꯗꯣꯛꯂꯕ ꯃꯇꯨꯡ ꯔꯤꯖꯣꯔꯠ ꯑꯃ ꯁꯦꯝꯒꯅꯤ ꯍꯥꯏꯕꯒꯤ ꯄ꯭ꯂꯥꯟ ꯑꯗꯨ ꯌꯥꯅꯤꯡꯗꯕ ꯎꯠꯇꯨꯅ ꯒꯖꯥ ꯁ꯭ꯇ꯭ꯔꯤꯞꯀꯤ ꯕꯣꯔꯗꯔꯗ ꯏꯖꯤꯞ ꯃꯆꯥ ꯂꯤꯁꯤꯡ ꯀꯌꯥ ꯊꯣꯔꯛꯇꯨꯅ ꯔꯦꯂꯤ ꯆꯠꯇꯨꯅ ꯄꯦꯂꯦꯁꯇꯥꯏꯟꯁꯤꯡꯒꯤ ꯈꯣꯡꯖꯪ ꯑꯗꯨꯕꯨ ꯃꯇꯦꯡ ꯄꯥꯡꯂꯤ ꯍꯥꯏꯕ ꯑꯗꯨ ꯎꯠꯈ꯭ꯔꯦ꯫ ꯏꯖꯤꯞꯀꯤ ꯃꯥꯏꯀꯩꯗꯒꯤꯁꯨ ꯗꯣꯅꯥꯜꯗ ꯇ꯭ꯔꯝꯞꯀꯤ ꯈꯣꯡꯊꯥꯡ ꯑꯗꯨꯕꯨ ꯌꯥꯅꯤꯡꯗꯕ ꯎꯠꯈꯤ꯫ ꯄꯥꯡꯊꯣꯛꯈꯤꯕ ꯄ꯭ꯔꯣꯇꯦꯁ ꯑꯗꯨꯗ ꯀꯨꯝꯖꯥ 2023ꯒꯤ ꯑꯣꯛꯇꯣꯕꯔ ꯊꯥꯗꯒꯤ ꯍꯃꯥꯁꯅ ꯏꯖꯔꯦꯜꯗ ꯑꯦꯇꯦꯛ ꯆꯠꯊꯔꯕ ꯃꯇꯨꯡ ꯑꯗꯨꯒꯤ ꯏꯖꯔꯦꯜꯅ ꯃꯄꯨꯡ ꯐꯥꯕ ꯂꯥꯟ ꯆꯠꯊꯔꯛꯈꯤꯕ ꯑꯗꯨꯗ ꯆꯩꯅꯥ ꯀꯌꯥ ꯃꯥꯌꯣꯛꯅꯔꯤꯕ ꯒꯖꯥꯒꯤ ꯃꯤꯑꯣꯏꯁꯤꯡ ꯑꯗꯨ ꯇꯥꯟꯊꯣꯛꯂꯒ ꯃꯐꯝ ꯑꯗꯨꯗ ꯔꯤꯖꯣꯔꯠꯀꯤ ꯑꯣꯏꯕ ꯄ꯭ꯔꯣꯖꯦꯛ ꯑꯃ ꯁꯥꯒꯅꯤ ꯍꯥꯏꯅ ꯗꯣꯅꯥꯜꯗ ꯇ꯭ꯔꯝꯞꯅ ꯂꯧꯈꯠꯂꯛꯂꯤꯕ ꯈꯣꯡꯊꯥꯡꯁꯤꯡ ꯑꯗꯨ ꯏꯖꯤꯞꯀꯤ ꯃꯥꯏꯀꯩꯗꯒꯤ ꯌꯥꯅꯤꯡꯗꯕ ꯎꯠꯂꯤ꯫ ꯃꯃꯥꯡꯉꯩꯗ ꯏꯖꯤꯞꯅ ꯒꯖꯥꯕꯨ ꯂꯧꯁꯤꯟꯗꯨꯅ ꯅꯤꯡꯊꯧ ꯄꯥꯜꯂꯤꯉꯩ ꯃꯇꯝ ꯑꯗꯨ ꯅꯤꯡꯁꯤꯡꯂꯗꯨꯅ ꯏꯖꯤꯞꯀꯤ ꯂꯩꯔꯤꯕ ꯃꯤꯑꯣꯏꯁꯤꯡꯅ ꯒꯖꯥꯕꯨ ꯃꯈꯣꯏꯒꯤ ꯍꯧꯔꯛꯐꯝꯅꯤ ꯍꯥꯏꯅ ꯂꯧꯅꯔꯤꯕꯅꯤ꯫ ꯅꯤꯡꯊꯧꯀꯥꯕ ꯅꯨꯃꯤꯠꯇ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨ ꯑꯃꯁꯨꯡ ꯄ꯭ꯔꯁꯤꯗꯦꯟꯠ ꯗꯣꯅꯥꯜꯗ ꯇ꯭ꯔꯝꯞꯅ ꯋꯥꯏꯠ ꯍꯥꯎꯁꯇ ꯎꯅꯈꯤꯕ ꯑꯗꯨꯗ ꯒꯖꯥ ꯄ꯭ꯂꯥꯟ ꯑꯗꯨ ꯑꯃꯨꯛꯀ ꯍꯦꯟꯅ ꯋꯥꯔꯦꯞ ꯀꯟꯈꯠꯈꯤ꯫ ꯃꯈꯣꯏꯅ ꯄ꯭ꯂꯥꯟ ꯇꯧꯔꯤꯕ ꯑꯁꯤ ꯒꯖꯥꯒꯤ ꯃꯤꯌꯥꯝꯕꯨ ꯃꯐꯝ ꯑꯃꯗ ꯄꯨꯟꯅ ꯂꯩꯍꯟꯈꯤꯕ ꯑꯗꯨꯒ ꯒꯖꯥꯕꯨ ꯃꯥꯂꯦꯝꯒꯤ ꯑꯣꯏꯕ ꯔꯤꯌꯦꯜ ꯏꯁꯇꯦꯠ ꯄ꯭ꯔꯣꯖꯦꯛ ꯑꯃ ꯁꯦꯝꯒꯠꯄ ꯍꯥꯏꯕꯁꯤꯅꯤ꯫ ꯏꯖꯤꯞ, ꯖꯣꯔꯗꯥꯟ ꯑꯃꯁꯨꯡ ꯑꯇꯣꯞꯄ USꯀꯤ ꯑꯦꯂꯥꯏ ꯑꯣꯏꯔꯤꯕ ꯂꯩꯕꯥꯛꯁꯤꯡꯅ ꯈꯣꯡꯊꯥꯡ ꯑꯗꯨꯕꯨ ꯌꯥꯅꯤꯡꯗꯕ ꯎꯠꯂꯛꯄꯒ ꯂꯣꯏꯅꯅ ꯃꯐꯝ ꯑꯗꯨ ꯁ꯭ꯇꯦꯠ ꯑꯅꯤ ꯊꯝꯗꯨꯅ, ꯍꯥꯏꯕꯗꯤ ꯁꯣꯂꯨꯁꯟ ꯄꯨꯔꯛꯅꯅꯕ ꯂꯥꯟ ꯑꯗꯨ ꯂꯦꯞꯅꯅꯕ ꯑꯄꯥꯝꯕ ꯐꯣꯡꯗꯣꯛꯅꯔꯛꯂꯤ꯫ ꯔꯐꯥꯒꯤ ꯕꯣꯔꯗꯔꯗꯒꯤ ꯃꯥꯏꯜ 30ꯔꯣꯝ ꯆꯠꯂꯒ ꯂꯩꯕ ꯑꯜ ꯑꯥꯔꯤꯁꯇ ꯏꯖꯤꯞ ꯃꯆꯥ ꯂꯤꯁꯤꯡ ꯀꯌꯥꯅ ꯆꯪꯁꯤꯟꯗꯨꯅ ꯄ꯭ꯔꯣꯇꯦꯁ ꯀꯌꯥ ꯑꯃꯁꯨ ꯆꯠꯊꯈꯤ ꯍꯥꯏꯔꯤ꯫ ꯃꯗꯨꯗ ꯒꯖꯥ ꯑꯁꯤ ꯃꯈꯣꯏꯒꯤꯅꯤ, ꯑꯇꯣꯞꯄ ꯃꯐꯝꯗ ꯍꯣꯡꯗꯣꯛꯄ ꯌꯥꯔꯣꯏ ꯍꯥꯏꯕ ꯇꯣꯉꯥꯟ ꯇꯣꯉꯥꯟꯕ ꯈꯣꯜꯂꯥꯎ ꯀꯌꯥꯁꯨ ꯂꯥꯎꯈꯤ꯫ ꯑꯇꯣꯞꯄ ꯃꯔꯤ ꯂꯩꯅꯕ ꯄꯥꯎ ꯑꯃꯅ, ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯆꯌꯣꯜ ꯑꯃꯒꯤ ꯃꯅꯨꯡꯗ ꯕꯤꯂꯤꯌꯟ ꯗꯣꯂꯔ ꯑꯃꯔꯣꯝ ꯆꯪꯅ ꯂꯥꯟꯗꯥꯔꯕꯁꯨ ꯇꯦꯔꯣꯔꯤꯁ ꯍꯨꯏꯗꯤꯁꯤꯡ ꯂꯥꯛꯁꯤꯟꯕ ꯉꯝꯗ꯭ꯔꯦ ꯍꯥꯏꯔꯤ꯫ ꯍꯨꯏꯗꯤ ꯂꯥꯜꯍꯧꯕꯁꯤꯡꯅ ꯑꯃꯦꯔꯤꯀꯥꯅ ꯃꯥꯔꯆ ꯇꯥꯡ 15ꯗꯒꯤ ꯍꯧꯗꯨꯅ ꯆꯠꯊꯔꯛꯈꯤꯕ ꯑꯀꯟꯕ ꯑꯦꯌꯔ ꯁ꯭ꯇ꯭ꯔꯥꯏꯛꯇ ꯄꯥꯛ ꯁꯟꯅ ꯃꯥꯡꯂꯕꯁꯨ ꯑꯀꯤꯕ ꯂꯩꯇꯅ ꯂꯥꯟꯊꯦꯡꯅꯅꯕ ꯍꯣꯠꯅꯔꯤ꯫ ꯑꯦꯛꯁꯄꯥꯔꯠꯁꯤꯡꯅ ꯐꯣꯡꯗꯣꯔꯛꯄꯒꯤ ꯃꯇꯨꯡ ꯏꯟꯅ, ꯑꯃꯦꯔꯤꯀꯥꯒꯤ ꯑꯦꯌꯔ ꯁ꯭ꯇ꯭ꯔꯥꯏꯛꯇ ꯍꯨꯏꯗꯤꯒꯤ ꯃꯤꯂꯤꯇꯦꯟ 80ꯔꯣꯝ ꯁꯤꯈ꯭ꯔꯦ꯫ ꯍꯨꯏꯗꯤꯒꯤ ꯂꯨꯆꯤꯡꯕꯁꯤꯡꯅ ꯑꯃꯦꯔꯤꯀꯥꯅ ꯆꯠꯊꯔꯛꯂꯤꯕ ꯑꯦꯌꯔ ꯁ꯭ꯇ꯭ꯔꯥꯏꯛ ꯑꯁꯤꯅ ꯍꯨꯏꯗꯤꯁꯤꯡꯕꯨ ꯈꯛ ꯅꯝꯊꯕ ꯉꯝꯂꯣꯏ ꯍꯥꯏꯅꯁꯨ ꯄꯥꯎꯒꯤ ꯑꯦꯖꯦꯟꯁꯤ ꯑꯃꯅ ꯍꯥꯏꯔꯤ꯫ The EPAC Group of News was set up on 7th of July 2017 as a news networking body. Now it completes 7 years in service. Under the aegis of EPAC Group of News, one news networking YouTube channel and Facebook page called EPAC TV News has been set up in the year 2021. It is providing news throughout the world day and night. Saidur Maibam is the managing director cum editor of the EPAC TV News. He is young and talented journalist of Manipur. Under his guidance, news updates are being disseminated all over the world. Both YouTube channel and Facebook page of the EPAC TV News becomes a successful news channel. It is due the full cooperation of the people. The news channel seeks support of the people. People may subscribe, like, share, and follow it so that it can serve the people further. The EPAC TV News once again thanks the supporters.